ꯍꯥꯞꯄꯅꯤ ꯀꯣ꯫ ꯒꯣꯕꯤꯟꯗꯥꯁ ꯑꯣꯏꯒꯦꯔꯥ, ꯕꯤꯁ꯭ꯋꯖꯤꯠ ꯑꯣꯏꯒꯦꯔꯥ, ꯈꯦꯝꯆꯥꯟ ꯑꯣꯏꯒꯦꯔꯥ, ꯕꯁꯟꯇ ꯑꯣꯏꯒꯦꯔꯥ, ꯍꯩꯔꯣꯛꯀꯤ ꯔꯥꯙꯦꯁ꯭ꯌꯥꯝ ꯑꯣꯏꯒꯦꯔꯥ, ꯀꯅꯥ ꯑꯣꯏꯒꯦ, ꯑꯩꯈꯣꯏꯒꯤ ꯁ꯭ꯄꯤꯀꯔ ꯑꯣꯏꯒꯦꯔꯥ ꯍꯥꯏꯀꯥꯟꯗ, ꯆꯤꯐ ꯃꯤꯅꯤꯁꯇꯔ ꯕꯤꯔꯦꯟ ꯁꯤꯟꯕꯒꯤ ꯃꯥꯒꯤ ꯕ꯭ꯔꯍ꯭ꯃꯁꯇ ꯀꯥꯞꯄꯤꯁꯦ ꯃꯉꯥꯁꯤꯅ ꯀꯥꯞꯄ꯭ꯔꯦꯕ꯫ ꯃꯉꯥꯁꯤ ꯂꯩꯔꯝꯗ꯭ꯔꯕ꯫ ꯂꯩꯔꯝꯗ ꯇꯥꯔꯒꯗꯤ ꯀꯔꯝꯕ, ꯀꯔꯝꯍꯥꯏꯅ, ꯀꯃꯥꯏꯅ ꯇꯧꯒꯦ? ꯅꯍꯥꯟꯋꯥꯏ ꯇꯥꯔꯝꯗꯦꯗꯅ꯫ ꯃꯥꯗꯤ ꯑꯗꯨꯝ ꯅꯍꯥꯟꯅꯁꯨ ꯃꯁꯥꯅꯁꯨ ꯑꯗꯨꯝ ꯁꯔꯦꯟꯗꯔ ꯇꯧꯖꯔꯕꯅꯤ, ꯑꯩꯅ ꯁꯣꯏꯈꯤꯕ ꯈꯔ ꯂꯩꯔꯦ, ꯉꯥꯛꯄꯤꯌꯨ ꯈꯣꯠꯄꯤꯌꯨꯁꯨ ꯍꯥꯏ ꯂꯩꯈ꯭ꯔꯕꯅꯤꯅꯕꯀꯣ꯫ ꯑꯗ ꯆꯤꯐ ꯃꯤꯅꯤꯁꯇꯔ ꯑꯣꯏꯕ ꯌꯥꯕ ꯃꯤ ꯀꯅꯥ ꯀꯅꯥꯅꯣ? ꯑꯩꯈꯣꯏꯒꯤ ꯂꯩꯄꯥꯛꯀꯤ ꯆꯤꯐ ꯃꯤꯅꯤꯁꯇꯔ ꯑꯃ ꯍꯥꯏꯕꯁꯤꯗ ꯃꯉꯣꯟꯗ ꯄꯤꯔꯤꯕ ꯃꯥꯒꯤ ꯈ꯭ꯋꯥꯏꯗꯒꯤ ꯃꯔꯨꯑꯣꯏꯕ ꯃꯊꯧꯁꯤ ꯀꯩꯅꯣ ꯍꯥꯏ ꯀꯥꯟꯗ, ꯁ꯭ꯇꯦꯠꯀꯤ ꯂꯣ ꯑꯦꯟ ꯑꯣꯔꯗꯔ ꯉꯥꯛꯄ, ꯑꯗꯨꯒ ꯃꯤꯌꯥꯝꯒꯤ ꯄꯨꯟꯁꯤ ꯂꯟ ꯊꯨꯝ ꯐꯖꯅ ꯉꯥꯛꯄ ꯍꯥꯏꯕꯁꯦ, ꯃꯁꯤ ꯄꯤꯕꯅꯦꯕꯀꯣ꯫ ꯁꯤ ꯄꯤꯔꯤꯕꯁꯤ ꯃꯥꯅ ꯃꯗꯨꯒꯤꯗꯨ ꯉꯥꯛꯈꯤꯗꯦ꯫ ꯃꯗꯨꯅ ꯃꯔꯝ ꯑꯣꯏꯔꯒ ꯃꯤ ꯃꯌꯥꯝ ꯑꯃ ꯁꯤꯍꯜꯂꯤ꯫ Then ꯀꯥꯡꯂꯨꯞ ꯑꯅꯤꯒꯤ ꯃꯔꯛꯇ ꯌꯥꯝꯅ ꯁꯥꯡꯅ ꯍꯧꯖꯤꯛ ꯐꯥꯎꯕ ꯎꯪꯈꯠꯅꯕ ꯂꯩꯍꯜꯂꯤ꯫ ꯑꯗꯨꯒꯤꯁꯨ ꯃꯊꯛꯇ ꯍꯥꯏꯇꯥꯔꯦꯀꯣ, ꯑꯩꯈꯣꯏꯒꯤ ꯍꯧꯖꯤꯛ ꯍꯧꯖꯤꯛꯁꯨ ꯑꯩꯈꯣꯏ ꯑꯃꯅ ꯑꯃꯗ ꯆꯪꯕ ꯌꯥꯗꯕꯒꯤ ꯑꯋꯥꯕ ꯃꯌꯥꯝ ꯑꯃ ꯂꯩꯔꯤꯁꯦ, ꯃꯁꯤ ꯃꯥꯅ ꯁꯣꯟꯕꯅ ꯃꯔꯝ ꯑꯣꯏꯔꯒꯅꯤꯅ꯫ ꯑꯁꯣꯟꯕ ꯃꯤꯗꯤ ꯂꯩ ꯌꯥꯗꯦ ꯍꯧꯖꯤꯛꯇ ꯀꯣ꯫ ꯆꯤꯐ ꯃꯤꯅꯤꯁꯇꯔ ꯁꯣꯟꯕ ꯌꯥꯗꯦ ꯑꯁꯤ ꯃꯌꯥꯝꯅ ꯑꯗꯨꯝ ꯍꯥꯏꯅꯩ꯫ ꯑꯗꯨꯅ ꯃꯥꯁꯤ ꯁꯤꯟꯐꯝ ꯊꯣꯛꯏ ꯑꯁꯤ ꯃꯌꯥꯝꯅ ꯃꯁꯤꯒꯤ ꯇꯦꯛꯆꯥꯛ ꯄꯨꯝꯅꯃꯛꯁꯤꯡꯁꯤ ꯃꯥꯅ ꯂꯧꯒꯗꯕꯅꯤ, ꯑꯗꯨꯒ ꯃꯗꯨ ꯁꯤꯟꯒꯗꯕꯅꯤꯅ ꯍꯥꯏꯕ ꯄꯣꯠꯁꯤ ꯃꯌꯥꯝꯅ ꯑꯗꯨꯝ ꯍꯥꯏꯅꯩ꯫ ꯑꯗꯨꯕꯨ ꯃꯌꯥꯝꯅ ꯍꯥꯏꯅꯩ ꯑꯗꯨꯉꯥꯏ ꯃꯥꯁꯨ ꯑꯗꯨꯝ ꯊꯕꯛ ꯃꯌꯥꯝ ꯑꯃ ꯇꯧꯋꯦꯅ ꯍꯥꯏꯔꯒ ꯑꯗꯨꯝ ꯂꯩꯕꯅꯤꯅ, ꯃꯥꯁꯤ ꯃꯇꯝ ꯌꯥꯝ ꯁꯥꯡꯅ ꯆꯤꯐ ꯃꯤꯅꯤꯁꯇꯔ ꯑꯣꯏꯔꯒ ꯑꯗꯨꯝ ꯂꯥꯛꯏꯁꯤꯅꯦꯕꯀꯣ꯫ ꯏꯔꯥꯡ ꯊꯣꯛꯈꯤꯕꯗꯨ ꯊꯥ 21 ꯍꯧꯈ꯭ꯔꯦꯗꯅ, ꯑꯗꯨꯝ ꯑꯣꯏꯔꯛꯏꯁꯤꯅꯤ꯫ Then latest development ꯃꯌꯥꯝ ꯑꯃ ꯂꯥꯛꯏ꯫ ꯂꯥꯛꯏꯁꯤ ꯂꯥꯟꯁꯤꯅ ꯃꯔꯝ ꯑꯣꯏꯔꯒ ꯂꯥꯛꯄꯅꯤ, ꯑꯌꯥꯝꯕꯗꯤꯀꯣ꯫ ꯃꯥꯁꯤ ꯂꯧꯊꯣꯛꯅꯕ ꯗꯤꯃꯥꯟ ꯇꯧꯔꯤꯁꯤ ꯏꯍꯥꯟ ꯍꯥꯟꯕꯗ ꯀꯨꯀꯤꯒꯤ MLA 10ꯁꯤ ꯍꯦꯛ ꯍꯧꯕꯗꯒꯤ ꯍꯧꯅ ꯃꯣꯏꯁꯤ ꯗꯤꯃꯥꯟ ꯇꯧꯔꯒ ꯂꯥꯛꯏ ꯀꯣ꯫ ꯑꯗꯣ ꯃꯣꯏꯁꯤ ꯂꯦꯖꯤꯁꯂꯦꯇꯤꯚ ꯑꯦꯁꯦꯝꯕ꯭ꯂꯤꯒꯤ ꯃꯅꯤꯄꯨꯔꯒꯤ ꯃꯦꯝꯕꯔ ꯑꯃ ꯑꯣꯏꯅ ꯂꯩ꯫ ꯑꯗꯣ ꯃꯣꯏꯅ ꯉꯁꯤ ꯐꯥꯎꯕ ꯏꯝꯐꯥꯜꯗ ꯂꯥꯛꯑꯒ ꯑꯦꯁꯦꯝꯕ꯭ꯂꯤ ꯌꯥꯎꯕ ꯉꯝꯗꯕꯒꯤ ꯃꯔꯨꯑꯣꯏꯕ ꯃꯔꯝꯁꯨ ꯃꯁꯤꯒꯤ ꯍꯧꯖꯤꯛꯀꯤ ꯏꯔꯥꯡꯁꯤꯅꯅꯤ꯫ ꯑꯗꯣ ꯃꯁꯤꯒꯤ ꯄꯣꯠꯁꯦ ꯃꯥ ꯂꯧꯍꯧꯗ꯭ꯔꯤꯉꯩꯗꯤ ꯋꯥꯔꯤ ꯁꯥꯔꯣꯏ ꯍꯥꯏꯕ ꯄꯣꯠ ꯑꯃ, ꯀꯟꯗꯤꯁꯟ ꯑꯃ ꯂꯩꯔꯕꯅꯤꯅ, ꯁꯤꯠ 50, 60 ꯂꯩꯕꯗ 10ꯅ ꯑꯣꯕꯖꯦꯛ ꯇꯧꯔꯒ ꯑꯗꯨꯝ ꯂꯩꯔꯕꯅꯤ꯫ ꯍꯥꯏꯕꯗꯤ ꯆꯤꯐ ꯃꯤꯅꯤꯁꯇꯔꯁꯤ ꯌꯥꯗꯕꯁꯤ ꯃꯣꯏ 10 ꯑꯃ ꯐꯣꯡꯅ ꯌꯥꯗꯗꯅ ꯂꯩꯔꯦ꯫ ꯁꯤꯒꯤ ꯇꯥꯟꯐꯝꯁꯤꯗ ꯑꯩꯈꯣꯏꯒꯤ BJPꯒꯤ ꯃꯅꯨꯡꯗꯒꯤ ꯏꯔꯥꯡ ꯑꯆꯧꯕ ꯑꯃ ꯂꯥꯛꯑꯦ꯫ ꯃꯥ ꯁꯤꯟꯐꯝ ꯊꯣꯛꯏ ꯑꯁꯤ ꯃꯌꯥꯝ ꯂꯥꯛꯑꯦ ꯈꯪꯉꯦꯀꯣ꯫ ꯍꯧꯖꯤꯛꯇꯤ ꯌꯥꯝ ꯅꯥꯈꯩ ꯁꯦꯡꯉꯦ, ꯐꯣꯡꯉꯦꯀꯣ꯫ ꯂꯥꯟꯁꯤꯗ ꯀꯅꯥ ꯀꯅꯥ ꯌꯥꯎꯒꯦꯁꯨ ꯈꯪꯉꯤ, ꯍꯥꯏꯕ ꯌꯥꯕ ꯃꯤꯁꯨ ꯌꯥꯎꯏ, ꯍꯥꯏꯕ ꯌꯥꯗꯕ ꯃꯥꯒꯤ ꯆꯤꯌꯥꯔꯗꯨꯅ ꯃꯔꯨ ꯑꯣꯏꯕꯅꯤꯅ ꯆꯤꯌꯥꯔꯗꯨ ꯑꯩꯈꯣꯏꯅ ꯏꯀꯥꯏ ꯈꯨꯝꯅꯕ ꯎꯠꯂꯒ ꯍꯥꯏꯕ ꯌꯥꯗꯕꯁꯨ ꯑꯗꯨꯝ ꯌꯥꯎꯏꯀꯣ꯫ ꯁꯨꯃꯥꯏꯅ ꯇꯧꯔꯒ ꯑꯩꯈꯣꯏꯅ ꯈꯦꯝꯆꯥꯟ ꯍꯥꯏꯇꯥꯔꯦ, ꯑꯩꯈꯣꯏꯒꯤ ꯃꯤꯅꯤꯁꯇꯔ ꯈꯦꯝꯆꯥꯟꯅ ꯂꯨꯆꯤꯡꯉꯒ ꯃꯣꯏ ꯁꯣꯝ ꯅꯥꯀꯟꯗ ꯅꯛꯄ ꯑꯃ ꯑꯩꯈꯣꯏꯒꯤ ꯆꯤꯐ ꯃꯤꯅꯤꯁꯇꯔ ꯁꯤꯟꯒꯗꯕꯅꯤ ꯍꯥꯏꯕ ꯂꯥꯟꯁꯤ ꯑꯃ ꯂꯩ꯫ ꯁꯤ ꯂꯩ꯫ ꯂꯥꯟꯁꯤ ꯂꯥꯛꯀꯥꯟꯗ ꯃꯌꯥꯝꯅ ꯈꯜꯂꯝꯃꯤ, ꯑꯩꯈꯣꯏꯁꯨ ꯈꯜꯂꯤ, ꯀꯣꯡꯒ꯭ꯔꯦꯁꯀꯤ MLA ꯃꯉꯥꯈꯛ ꯀꯥꯔꯒ ꯀꯃꯥꯏꯅ ꯇꯧꯗꯅ ꯃꯣꯏꯅ ꯅꯣ ꯀꯟꯐꯤꯗꯦꯟꯁ ꯃꯣꯁꯟ ꯄꯨꯈꯠꯇꯣꯏꯅꯣ ꯍꯥꯏꯕ ꯄꯣꯠꯁꯤ ꯑꯩꯈꯣꯏ ꯌꯥꯝꯅ ꯈꯟꯅꯕ ꯅꯩꯅꯕ ꯑꯣꯏꯕ ꯋꯥꯐꯝꯅꯤꯀꯣ꯫ ꯃꯔꯝꯗꯤ ꯀꯩꯅꯣ ꯍꯥꯏꯀꯥꯟꯗ ꯉꯁꯥꯏꯒꯤ ꯃꯥ ꯒꯚꯔꯟꯃꯦꯟꯠꯁꯤꯒꯤ ꯃꯊꯛꯇ ꯅꯣ ꯀꯟꯐꯤꯗꯦꯟꯁ ꯃꯣꯁꯟ ꯄꯨꯈꯠꯀꯦ ꯍꯥꯏ ꯇꯥꯔꯒꯗꯤ ꯆꯦ ꯊꯥꯖꯤꯟꯕꯗꯤ ꯌꯥꯏ, ꯑꯗꯨꯒ ꯃꯥꯁꯤ ꯊꯥꯖꯟꯀꯥꯟꯗ ꯂꯤꯞ ꯑꯃ ꯂꯧꯅꯦꯕꯀꯣ, ꯈꯟꯅꯅꯕꯒꯤꯗꯃꯛꯇ꯫ ꯑꯗꯨꯅ MLA 10ꯅ ꯃꯗꯨꯒꯤꯗꯨ ꯁꯞꯄꯣꯔꯠ ꯇꯧꯕ ꯑꯃ ꯆꯪꯉꯤ꯫ ꯑꯩꯈꯣꯏꯅ ꯂꯤꯞ ꯂꯧꯕ ꯌꯥꯏꯌꯦꯅ ꯃꯥꯅ, ꯃꯣꯏꯅ MLA 10ꯅ ꯂꯦꯞꯀꯗꯕ ꯄꯣꯠ ꯑꯃ ꯂꯩꯕ꯫ ꯑꯗꯣ ꯀꯣꯡꯒ꯭ꯔꯦꯁꯀꯤꯗꯤ 10 ꯈꯛꯇꯅꯤ꯫ ꯁꯤ ꯑꯃ꯫ ꯁꯤ ꯀꯩꯅꯣ, ꯑꯣꯄꯣꯖꯤꯁꯟ ꯇꯧꯕꯁꯤ ꯀꯩꯅꯣ ꯍꯥꯏꯔꯀꯥꯟꯗ ꯅꯣ ꯀꯟꯐꯤꯗꯦꯟꯁ ꯀꯣ꯫ ꯑꯗꯨꯒ ꯒꯚꯔꯟꯃꯦꯟꯠꯅ ꯇꯧꯒꯦ ꯍꯥꯏꯔꯒꯅ, ꯃꯥꯅ ꯍꯥꯏꯔꯒꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯃꯔꯥꯡ ꯃꯔꯥꯡ ꯌꯥꯝ ꯇꯧꯔꯦ ꯑꯩꯒꯤꯁꯦ ꯀꯣ, ꯑꯩꯒꯤ ꯃꯅꯨꯡꯗꯁꯨ ꯃꯌꯥꯝ ꯑꯃ ꯂꯥꯡꯕ ꯃꯥꯜꯂꯤ, ꯑꯗꯨꯅ ꯑꯩ ꯍꯥꯎꯁꯤꯗ ꯑꯩ ꯀꯟꯐꯤꯗꯦꯟꯁ ꯚꯣꯠ ꯑꯃꯇꯪ ꯂꯧꯖꯒꯦ ꯍꯥꯏꯒꯗꯕꯅꯦꯕꯀꯣ꯫ ꯃꯥ ꯒꯚꯔꯟꯃꯦꯟꯠꯅ ꯇꯧꯔꯒꯅ ꯑꯩ confidence vote, motion of confidence vote ꯍꯥꯏꯒꯗꯕꯅꯦꯕꯀꯣ, ꯀꯟꯐꯤꯗꯦꯟꯁ ꯍꯥꯏꯒꯗꯕꯅꯦꯕꯀꯣ꯫ ꯑꯗꯨꯗꯤ ꯂꯧꯗꯧ ꯃꯥꯟꯗ꯭ꯔꯦ ꯃꯥ ꯍꯧꯖꯤꯛꯀꯤ ꯐꯤꯕꯝꯁꯤꯗ꯫ ꯁꯤ ꯂꯩꯔꯦꯀꯣ꯫ ꯑꯗꯨꯅ ꯑꯗꯨ ꯑꯣꯏꯔꯒꯗꯤ ꯉꯁꯥꯏꯒꯤ MLA ꯃꯉꯥ ꯂꯩꯕꯁꯤꯅ ꯀꯃꯥꯏꯅ ꯇꯧꯔꯒ 10 ꯁꯨꯍꯟꯗꯣꯏꯅꯣ ꯍꯥꯏꯕ ꯄꯣꯠꯁꯤ ꯌꯥꯝ ꯆꯝꯕ ꯃꯦꯊꯃꯦꯇꯤꯀꯦꯜ ꯀꯥꯜꯀꯨꯂꯦꯁꯟ ꯑꯃ ꯎꯔꯦ꯫ ꯀꯔꯤ ꯎꯒꯦ ꯍꯥꯏ ꯀꯥꯟꯗ, NPPꯁꯤ ꯍꯥꯟꯅ BJPꯒ ꯑꯗꯨꯝ ꯆꯠꯃꯤꯟꯅꯩ, ꯍꯧꯖꯤꯛꯁꯨ ꯃꯈꯥ ꯇꯥꯅ ꯆꯠꯃꯤꯟꯅꯈꯤꯅꯤ ꯃꯣꯏ ꯑꯗꯨꯝ ꯀꯣ꯫ ꯍꯥꯏ, NDAꯒꯤ ꯄꯥꯔꯠꯅꯔꯅꯤ ꯍꯥꯏ꯫ ꯀꯅꯥꯅ ꯍꯥꯏ? ꯁ꯭ꯋꯥꯏꯗ ꯂꯩꯕ ꯃꯌꯥꯝ ꯇꯣꯛꯑꯁꯦꯕꯀꯣ꯫ ꯃꯤꯒꯤ ꯀꯣꯔꯅꯥꯛ ꯁꯪꯃꯥꯅ ꯍꯥꯏꯔꯤꯅꯤꯀꯣ꯫ ꯃꯥ ꯑꯩꯈꯣꯏꯒꯤ ꯀꯩꯅꯣꯒꯤ, ꯃꯥꯅ ꯅꯦꯁꯅꯦꯜ ꯄ꯭ꯔꯁꯤꯗꯦꯟꯠ ꯑꯣꯏꯕꯅꯤꯅ ꯃꯥꯅ ꯍꯥꯏꯔꯤꯅꯤ, ꯃꯦꯘꯥꯂꯌꯥꯒꯤ ꯆꯤꯐ ꯃꯤꯅꯤꯁꯇꯔꯁꯤꯅ ꯍꯥꯏꯔꯤꯅꯤꯀꯣ꯫ ꯑꯩꯈꯣꯏ ꯃꯈꯥ ꯇꯥꯅ ꯑꯗꯨꯝ ꯆꯠꯃꯤꯟꯅꯈꯤꯅꯤ꯫ ꯇꯧꯕꯇꯗꯤ ꯑꯩꯈꯣꯏꯅ ꯃꯅꯤꯄꯨꯔꯗ ꯇꯧꯔꯤꯁꯤꯗꯤ, ꯆꯤꯐ ꯃꯤꯅꯤꯁꯇꯔ ꯑꯣꯏꯕ ꯕꯤꯔꯦꯟꯁꯦ, ꯃꯁꯤ ꯃꯥꯅ ꯃꯔꯝ ꯑꯣꯏꯔꯒ ꯃꯅꯤꯄꯨꯔꯗ ꯊꯣꯛꯏꯕ ꯏꯔꯥꯡꯁꯦ ꯂꯣꯏꯕ ꯉꯝꯗꯕꯅꯤ꯫ ꯃꯥ ꯍꯥꯟꯅ ꯂꯧꯊꯣꯛꯎ, ꯃꯥ ꯂꯧꯊꯣꯛꯄꯒꯤ ꯃꯇꯥꯡꯗꯤ ꯑꯩꯈꯣꯏ ꯀꯃꯥꯏꯅ ꯇꯧꯒꯦꯕꯨ ꯅꯦꯒꯣꯁꯤꯌꯦꯠ ꯇꯧꯔꯔꯣꯏ ꯍꯥꯏꯔꯦꯕꯀꯣ꯫ ꯑꯇꯩꯗꯗꯤ ꯂꯣꯏꯅꯃꯛ ꯆꯠꯃꯤꯟꯅꯅꯤ꯫ ꯑꯗꯣ ꯆꯤꯐ ꯃꯤꯅꯤꯁꯇꯔ ꯅꯣꯡꯊꯣꯝꯕꯝ ꯕꯤꯔꯦꯟꯁꯤ ꯂꯧꯊꯣꯛꯑꯗꯤ ꯑꯇꯣꯞꯄ ꯑꯃ ꯂꯨꯆꯤꯡꯕ ꯑꯃ ꯂꯥꯛꯄ ꯒꯚꯔꯟꯃꯦꯟꯠꯇꯣ ꯑꯗꯨꯗ NPPꯅ ꯁꯧꯒꯠꯀꯅꯤ ꯍꯥꯏꯕꯅꯦꯕ꯫ ꯀꯩꯁꯥꯝꯊꯣꯡ ꯀꯦꯟꯗ꯭ꯔꯒꯤ ꯀꯩꯅꯣꯁꯤꯃ, ꯅꯤꯁꯤꯀꯥꯟꯇ ꯁꯥꯄꯝꯁꯤꯃ ꯃꯥꯁꯨ ꯌꯥꯗꯕ ꯑꯃꯅꯤ꯫ ꯃꯣꯏ 12 ꯁꯨꯗꯣꯛꯈ꯭ꯔꯦꯀꯣ꯫ 12ꯁꯤꯒꯤ ꯃꯅꯨꯡꯗ 10ꯅ ꯍꯧꯒꯠꯂꯒ ꯇꯧꯕ ꯃꯇꯝꯗ ꯑꯗꯨꯝ ꯌꯥꯔꯦ, ꯈꯟꯅꯕꯗꯤ ꯑꯗꯨꯝ ꯌꯥꯔꯦ꯫ ꯈꯟꯅꯔꯀꯥꯟꯗ ꯈꯟꯅꯕꯒꯤ ꯀꯥꯟꯅꯕꯁꯦ ꯑꯅꯤ ꯂꯩ꯫ ꯑꯃꯅ ꯀꯔꯤꯅꯣ ꯍꯥꯏꯀꯥꯟꯗ, ꯉꯁꯥꯏ ꯒꯚꯔꯟꯃꯦꯟꯠꯅ ꯇꯧꯔꯤꯕ ꯃꯌꯥꯝꯁꯤꯡꯁꯦ ꯃꯃꯨꯠ ꯇꯥꯅ ꯃꯅꯤꯄꯨꯔꯗ ꯊꯣꯛꯏꯕ ꯊꯧꯗꯣꯛ ꯋꯥꯊꯣꯛ ꯃꯌꯥꯝꯁꯤ ꯅꯩꯅꯕꯒꯤ ꯈꯨꯗꯣꯡꯆꯥꯕ ꯑꯃ ꯐꯪꯉꯤ꯫ ꯁꯤꯃ ꯀꯥꯟꯅꯩꯀꯣ꯫ ꯑꯩꯈꯣꯏ ꯅꯣ ꯀꯟꯐꯤꯗꯦꯟꯁ ꯃꯣꯁꯟ ꯄꯨꯈꯠꯄꯁꯦ ꯁꯣꯏꯗꯅ ꯃꯁꯤꯅ ꯃꯥꯏ ꯄꯥꯛꯄ ꯃꯥꯏꯊꯤꯕꯒꯤ ꯋꯥꯐꯝ ꯅꯠꯇꯕꯗ, ꯈꯟꯅ ꯅꯩꯅꯕꯒꯤ ꯇꯥꯟꯖꯥ ꯑꯃ, ꯄꯨꯡ 10 ꯆꯨꯞꯅ ꯈꯟꯅꯕꯒꯦꯔꯥ, 11 ꯆꯨꯞꯅ ꯈꯟꯅꯒꯦꯔꯥ, ꯈꯟꯅ ꯅꯩꯅꯕꯒꯤ ꯇꯥꯟꯖꯥ ꯑꯃꯗꯤ ꯐꯪꯉꯤ꯫ ꯊ꯭ꯔꯣꯂꯤ ꯈꯟꯅꯕ ꯌꯥꯅꯤ ꯃꯅꯤꯄꯨꯔꯒꯤ ꯍꯧꯖꯤꯛꯀꯤ ꯏꯔꯥꯡꯁꯤꯒꯤ ꯃꯇꯥꯡꯗꯀꯣ꯫ ꯑꯗꯨꯃ ꯐꯪꯉꯤ꯫ Then ꯑꯇꯣꯞꯄ ꯑꯃꯅ ꯀꯩꯅꯣ, ꯒꯚꯔꯟꯃꯦꯟꯠꯅ ꯇꯧꯔꯤꯕ ꯊꯕꯛꯁꯤꯡꯁꯦ ꯑꯩꯈꯣꯏ ꯑꯣꯄꯣꯖꯤꯁꯟꯅ ꯂꯣꯏꯅꯃꯛ ꯌꯥꯗꯦ ꯍꯥꯏꯕꯁꯤꯃ ꯇꯥꯛꯅꯕꯒꯤꯗꯃꯛꯇ ꯁꯤ ꯑꯗꯨꯝ ꯇꯧꯅꯩꯌꯦꯕꯁꯦ꯫ ꯃꯁꯤ ꯇꯦꯛꯇꯤꯀꯦꯜ ꯀꯩꯅꯣ ꯑꯣꯏꯅ, ꯐ꯭ꯂꯣꯔ ꯃꯦꯅꯦꯖꯃꯦꯟꯠꯀꯤ ꯑꯣꯏꯅ ꯑꯗꯨꯝ ꯇꯧꯅꯕ ꯑꯗꯨꯝ ꯌꯥꯎꯏ꯫ ꯁꯤ ꯂꯩꯔꯦ꯫ ꯁꯤ ꯂꯩꯀꯥꯟꯗ ꯍꯧꯖꯤꯛ ꯀꯩꯗꯧꯔꯦ? ꯃꯌꯥꯝ ꯁꯨꯝ ꯌꯦꯡꯁꯤ, ꯃꯁꯤꯡꯗ ꯑꯩꯈꯣꯏꯅ ꯁꯤꯅ ꯁꯤꯅꯤ, ꯁꯤꯅ ꯁꯤꯅꯦꯅ ꯑꯩꯈꯣꯏꯅ ꯊꯥꯔꯨꯕ ꯀꯥꯟꯅꯗꯦ꯫ ꯁꯨꯃꯥꯏꯅ ꯂꯩꯀꯥꯟꯁꯤꯗ ꯑꯣꯄꯣꯖꯤꯁꯟꯅ ꯑꯩꯈꯣꯏꯒꯤ ꯀꯩꯅꯣꯁꯤ, ꯅꯣ ꯀꯟꯐꯤꯗꯦꯟꯁ ꯃꯣꯁꯟ ꯄꯨꯈꯠꯄꯒꯤ ꯈꯨꯗꯣꯡꯆꯥꯕ ꯑꯃ ꯐꯪꯈ꯭ꯔꯦ, ꯍꯧꯖꯤꯛ ꯂꯩꯈ꯭ꯔꯦꯀꯣ꯫ MLA 12 ꯂꯩꯊꯣꯛꯈ꯭ꯔꯦ꯫ ꯂꯩꯊꯣꯛꯈ꯭ꯔꯦ꯫ ꯂꯩꯔꯕꯅꯤꯅ ꯁꯤ ꯂꯩꯔꯀꯥꯟꯗ ꯍꯧꯖꯤꯛ ꯍꯥꯎꯁꯤꯗ ꯂꯥꯛꯏꯁꯦ, ꯍꯥꯎꯁꯤꯗ ꯂꯥꯛꯏꯁꯤ BJP ꯃꯅꯨꯡꯗ ꯅꯄꯥꯛ ꯇꯥꯔꯦ ꯍꯥꯏꯕ ꯄꯣꯠ ꯑꯃ ꯑꯗꯨꯝ ꯈꯪꯉꯦ ꯑꯩꯈꯣꯏ ꯀꯣ꯫ ꯅꯄꯥꯛ ꯇꯥꯔꯕꯅꯤꯅ ꯀꯥꯡꯕꯨ ꯑꯃꯅ no confidence motion from the vote ꯄꯤꯔꯒꯗꯤ, ꯕꯤꯔꯦꯟꯁꯤ, ꯑꯩꯈꯣꯏ ꯑꯣꯅꯔꯦꯕꯜ ꯆꯤꯐ ꯃꯤꯅꯤꯁꯇꯔ ꯅꯣꯡꯊꯣꯝꯕꯝ ꯕꯤꯔꯦꯟꯁꯦ ꯏꯟꯊꯨꯅꯅꯕꯒꯤꯗꯃꯛꯇ ꯑꯣꯄꯟ ꯑꯣꯏꯅ ꯚꯣꯠ ꯄꯤꯅꯤ ꯍꯥꯏꯒꯠꯂꯛꯑꯦ꯫ ꯍꯥꯏꯒꯠꯂꯛꯑꯦꯕꯀꯣ꯫ ꯍꯥꯏꯒꯠꯂꯀꯥꯟꯗꯗꯤ ꯑꯩꯈꯣꯏ ꯄꯥꯔꯇꯤꯒꯤ ꯃꯅꯨꯡꯗ ꯑꯆꯧꯕ ꯑꯩꯈꯣꯏ ꯋꯥꯊꯣꯛ ꯑꯃ ꯂꯥꯛꯑꯦ ꯄꯣꯠꯁꯦꯀꯣ꯫ ꯍꯧꯖꯤꯛ ꯁꯤ ꯆꯤꯐ ꯃꯤꯅꯤꯁꯇꯔꯅ ꯀꯧꯕꯗ ꯂꯥꯛꯇ꯭ꯔꯦ꯫ ꯑꯗꯒꯤ then ꯀꯩꯅꯣꯅ, ꯍꯧꯖꯤꯛ ꯍꯧꯖꯤꯛ ꯂꯥꯛꯏꯕ ꯀꯩꯅꯣꯅꯁꯨ ꯀꯧꯕ ꯂꯥꯛꯇ꯭ꯔꯦ꯫ ꯀꯔꯤ ꯍꯥꯏꯇꯥꯔꯦ, ꯑꯩꯈꯣꯏꯒꯤ ꯁꯝꯕꯤꯠ ꯄꯇ꯭ꯔꯁꯤ ꯃꯥ ꯑꯥꯗꯒꯤ ꯑꯦꯗꯚꯥꯏꯖꯔ ꯑꯣꯏꯅ ꯍꯥꯞꯄꯒ ꯂꯥꯛꯄꯅꯤꯀꯣ꯫ ꯃꯥꯅ ꯀꯧꯕ ꯂꯥꯛꯎ ꯌꯥꯗ꯭ꯔꯦ꯫ ꯂꯥꯛꯎ ꯌꯥꯗꯕꯗꯒꯤꯗꯤ ꯀꯩꯗꯧꯔꯦ? ꯍꯧꯖꯤꯛꯀꯤ ꯐꯤꯔꯦꯞꯁꯤ ꯂꯧꯅꯔꯛꯏꯁꯤ꯫ PR ꯊꯝꯕ ꯍꯥꯏꯁꯦ ꯒꯚꯔꯟꯃꯦꯟꯠꯅ ꯊꯝꯕ ꯍꯦꯛꯇ ꯌꯥꯗꯦ꯫ ꯁꯤ ꯌꯥꯗꯦꯀꯣ꯫ ꯑꯩꯈꯣꯏ ꯃꯦꯗꯤꯌꯥꯅ ꯊꯝꯕ ꯌꯥꯗꯦ꯫ ꯌꯥꯗꯦ꯫ ꯀꯅꯥꯅ ꯊꯝꯗꯣꯏꯅꯣ ꯍꯥꯏꯔ ꯀꯥꯟꯗ ꯑꯥꯗ ꯌꯨꯅꯤꯌꯟ ꯀꯦꯕꯤꯅꯦꯠ ꯐꯝꯒꯅꯤ꯫ ꯌꯨꯅꯤꯌꯟ ꯀꯦꯕꯤꯅꯦꯠ ꯐꯝꯃꯒ ꯋꯥꯔꯦꯞ ꯂꯧꯗꯣꯏꯅꯤꯀꯣ꯫ ꯌꯨꯅꯤꯌꯟ ꯀꯦꯕꯤꯅꯦꯠ ꯀꯧꯔꯕ꯭ꯔꯥ ꯀꯧꯗ꯭ꯔꯤꯕ꯭ꯔꯥ? ꯄꯪꯍꯥꯏꯗ ꯍꯥꯏꯔ ꯌꯥꯄꯣꯟꯇꯦꯕ ꯑꯩꯈꯣꯏꯅ꯫ ꯑꯗꯨꯅ ꯔꯤꯖꯅꯦꯕꯜ ꯑꯣꯏꯕ ꯃꯔꯝ ꯆꯥꯕ ꯄꯣꯠ ꯈꯔ ꯑꯩꯈꯣꯏꯅ ꯌꯦꯡꯕꯗ ꯍꯧꯖꯤꯛꯀꯤ ꯑꯣꯏꯅꯗꯤ PR ꯊꯝꯕꯒꯤ ꯋꯥꯁꯦ ꯉꯟꯃꯜꯂꯤ ꯀꯣ꯫ ꯊꯝꯕꯗꯤ ꯌꯥꯏ, ꯊꯝꯒꯦꯁꯨ ꯌꯥꯏ꯫ ꯁꯦꯟꯇꯔꯗ ꯂꯣꯏ ꯂꯩꯔꯦ ꯍꯧꯖꯤꯛꯇꯤ꯫ ꯃꯣꯏ ꯍꯥꯟꯅꯁꯨ ꯑꯗꯨꯝ ꯃꯣꯏ ꯊꯝꯃꯣꯏꯁꯨ ꯌꯥꯏ꯫ ꯍꯥ? ꯊꯝꯃꯣꯏꯁꯨ ꯌꯥꯏ꯫ ꯃꯣꯏꯗ ꯂꯣꯏꯅꯃꯛ ꯁꯤꯟꯅꯔꯒ ꯂꯥꯛꯄꯅꯤ꯫ ꯑꯩꯈꯣꯏ ꯄꯨꯝꯅꯃꯛꯁꯦ ꯃꯣꯏꯗ ꯂꯣꯏꯅꯃꯛ ꯃꯣꯏ ꯃꯄꯥꯟ ꯇꯥꯡꯉ ꯂꯥꯛꯏ ꯉꯥꯛꯇꯅꯦꯕꯀꯣ꯫ ꯃꯣꯏꯅ ꯇꯧꯅꯤꯡꯕ ꯇꯧꯕ ꯌꯥꯏ꯫ ꯑꯗꯣ ꯍꯧꯖꯤꯛꯃꯛꯀꯤ ꯑꯣꯏꯅꯗꯤ ꯃꯥꯁꯦ ꯀꯤꯌꯥꯔ ꯇꯦꯀꯔ ꯆꯤꯐ ꯃꯤꯅꯤꯁꯇꯔ ꯑꯣꯏꯔꯤ ꯀꯣ꯫ ꯈꯤꯇꯪꯗꯤ ꯕꯦꯔꯥ ꯑꯃꯗꯤ ꯂꯩ꯫ ꯂꯩꯗꯤ ꯀꯩꯅꯣ, ꯀꯤꯌꯥꯔ ꯇꯦꯀꯔ ꯆꯤꯐ ꯃꯤꯅꯤꯁꯇꯔꯒꯤ ꯃꯃꯥꯡꯗ ꯒꯚꯔꯅꯔꯅ ꯑꯦꯗ꯭ꯔꯦꯁ ꯇꯧꯕ ꯍꯥꯏꯁꯦ ꯑꯩ ꯃꯌꯥꯝ ꯃꯗꯨ ꯑꯩ ꯀꯌꯥ ꯊꯦꯡꯅꯗꯦ꯫ ꯊꯦꯡꯅꯗꯕꯅꯤꯅ ꯑꯅꯧꯕ ꯑꯃ ꯆꯤꯐ ꯃꯤꯅꯤꯁꯇꯔ ꯑꯃ ꯋꯥꯁꯛ ꯂꯧꯔꯒ ꯂꯧꯔꯦ꯫ ꯑꯗꯣ ꯂꯧꯔꯤꯕ ꯋꯥꯁꯛ ꯂꯧꯒꯗꯧꯔꯤꯕ ꯃꯤꯗꯣ ꯑꯩꯈꯣꯏꯅ MLA ꯃꯌꯥꯝꯁꯤꯅ ꯁꯤꯃ ꯁꯧꯒꯠꯂꯤ ꯍꯥꯏꯕ ꯄꯣꯠ ꯑꯃ ꯂꯩꯇꯦ, ꯆꯠꯅꯕꯤ ꯑꯣꯏꯗꯦ꯫ ꯑꯗꯨꯅ ꯀꯅꯥ ꯑꯣꯏꯗꯣꯏꯅꯣ ꯁꯤ ꯐ꯭ꯔꯤꯒꯥꯎꯗꯒꯤ ꯄꯨꯊꯣꯛꯄ ꯀꯥꯟꯗꯨꯅ ꯑꯗꯨꯝ ꯍꯥꯞꯄꯅꯤ ꯀꯣ꯫ ꯒꯣꯕꯤꯟꯗꯥꯁ ꯑꯣꯏꯒꯦꯔꯥ, ꯕꯤꯁ꯭ꯋꯖꯤꯠ ꯑꯣꯏꯒꯦꯔꯥ, ꯈꯦꯝꯆꯥꯟ ꯑꯣꯏꯒꯦꯔꯥ, ꯕꯁꯟꯇ ꯑꯣꯏꯒꯦꯔꯥ, ꯍꯩꯔꯣꯛꯀꯤ ꯔꯥꯙꯦꯁ꯭ꯌꯥꯝ ꯑꯣꯏꯒꯦꯔꯥ, ꯀꯅꯥ ꯑꯣꯏꯒꯦ, ꯑꯩꯈꯣꯏꯒꯤ ꯁ꯭ꯄꯤꯀꯔ ꯁꯥꯍꯤꯇ꯭ꯌ ꯑꯣꯏꯒꯦꯔꯥ, ꯑꯃ ꯑꯣꯏꯕ ꯌꯥꯏ, ꯀꯔꯤꯝ ꯀꯥꯏꯗꯦꯕꯀꯣ꯫ ꯃꯌꯥꯝꯁꯤ ꯃꯅꯨꯡꯗꯗꯤ ꯑꯣꯏꯔꯕ ꯌꯥꯏ ꯍꯥꯏꯅ ꯈꯜꯂꯤ꯫ ꯑꯗꯨꯒ ꯃꯅꯤꯄꯨꯔꯁꯦ ꯗꯤꯖꯣꯜꯚ ꯇꯧꯒꯦꯁꯨ ꯗꯤꯖꯣꯜꯚ ꯇꯧꯈꯤꯕ ꯑꯗꯨꯝ ꯌꯥꯏ, ꯀꯔꯤꯝ ꯀꯥꯏꯗꯦꯕꯀꯣ꯫ ꯑꯗ ꯃꯅꯤꯄꯨꯔꯁꯤ ꯃꯣꯏꯅ ꯁꯦꯟꯇꯔꯅ ꯀꯌꯥ ꯀꯟꯅ ꯂꯨꯝꯅ ꯂꯧꯕ ꯃꯐꯝ ꯑꯣꯏꯗꯦꯕꯀꯣ꯫ ꯍꯧꯖꯤꯛ ꯄꯥꯔꯂꯥꯃꯦꯟ ꯐꯝꯃꯤꯕꯅꯤꯅ ꯐꯩꯔꯦꯡ ꯇꯨꯔꯦꯡ ꯇꯧꯔꯒ ꯕꯦꯔꯥ ꯑꯣꯏꯅꯤ꯫ ꯍꯌꯦꯡ ꯍꯦꯛꯇ ꯍꯌꯦꯡ ꯇꯧꯅꯔꯛꯀꯅꯦꯕ ꯄꯥꯔꯂꯥꯃꯦꯟꯇ꯫ ꯅꯣꯏꯅ ꯄ꯭ꯔꯁꯤꯗꯦꯟ ꯔꯨꯜ ꯊꯝꯃꯤꯁꯦ ꯀꯃꯥꯏꯅ ꯊꯝꯃꯤꯅꯣ? ꯀꯦꯕꯤꯅꯦꯠꯀ ꯑꯌꯥꯕ ꯌꯥꯎꯗꯅ ꯀꯃꯥꯏꯅ ꯊꯝꯃꯤꯅꯣ ꯇꯧꯅꯔꯗꯤ ꯀꯃꯥꯏꯅ ꯇꯧꯅꯤ? ꯑꯗꯨꯅ ꯃꯁꯤ ꯅꯤꯇꯤ ꯅꯤꯌꯣꯝ ꯆꯨꯝꯕ ꯈꯔ ꯂꯩꯌꯦꯕꯀꯣ꯫ ꯑꯗꯨꯅ ꯁꯤꯒꯨꯝꯕ ꯃꯌꯥꯝ ꯑꯃ ꯂꯩ꯫ ꯑꯗꯨꯅ ꯍꯧꯖꯤꯛꯃꯛꯀꯤ ꯑꯣꯏꯅꯗꯤ ꯍꯪꯕꯤꯔꯤꯕ ꯆꯤꯐ ꯃꯤꯅꯤꯁꯇꯔꯒꯤ ꯃꯇꯥꯡꯗꯣ ꯃꯥꯅ ꯑꯣꯏꯔꯕ ꯌꯥꯏ ꯍꯥꯏꯁꯦ, ꯑꯩꯈꯣꯏ ꯑꯣꯏꯔꯕ ꯌꯥꯕ ꯃꯌꯥꯝꯗꯤ ꯍꯥꯏꯕ ꯌꯥꯏꯀꯣ꯫ ꯑꯗꯣ MLA ꯃꯌꯥꯝꯁꯨ ꯂꯣꯏ ꯑꯣꯏꯅꯤꯡ ꯉꯥꯛꯇꯅꯤꯅꯦ꯫ ꯅꯠꯇ꯭ꯔꯅꯦ? ꯑꯣꯏꯅꯤꯡꯗꯕ ꯌꯥꯎꯄꯣꯟꯇꯦꯕꯀꯣ꯫ ꯑꯗꯣ ꯃꯤ ꯑꯣꯏꯕ ꯌꯥꯕ ꯄꯣꯠ ꯍꯥꯏꯕ ꯑꯃ ꯂꯩ꯫ ꯁꯦꯟꯇꯔꯅ ꯀꯅꯥ ꯄꯥꯝꯕꯅꯣ, ꯀꯅꯥ ꯊꯝꯅꯤꯡꯉꯤꯅꯣ, ꯃꯣꯏꯅ ꯍꯥꯏꯕ ꯀꯅꯥꯅ ꯏꯟꯅꯦꯅ ꯈꯟꯒꯦꯗꯣ ꯑꯗꯨ ꯌꯦꯡꯈꯤꯕ ꯇꯥꯏꯌꯦꯅ꯫ ꯆꯤꯐ ꯃꯤꯅꯤꯁꯇꯔ ꯑꯣꯏꯔꯝꯕ ꯍꯥꯏꯇꯥꯔꯦꯀꯣ, ꯍꯧꯖꯤꯛꯁꯨ ꯑꯣꯏꯔꯤ, ꯑꯩꯈꯣꯏꯒꯤ ꯅꯣꯡꯊꯣꯝꯕꯝꯒꯤ ꯑꯩꯈꯣꯏꯒꯤ ꯇꯥꯃꯣ ꯕꯤꯔꯦꯟꯁꯤ, ꯃꯥꯁꯤ, ꯃꯥ ꯔꯤꯖꯥꯏꯟ ꯇꯧꯔꯒꯦꯅ ꯆꯦ ꯄꯤꯁꯜꯂꯦ꯫ ꯆꯦ ꯄꯤꯕꯁꯤ ꯃꯥ ꯃꯊꯟꯇ ꯄꯤꯕ ꯆꯠꯄ ꯅꯠꯇꯦ꯫ ꯆꯠꯂꯤꯁꯤ ꯀꯅꯥ ꯀꯅꯥꯅꯣ ꯍꯥꯏꯔꯒ ꯃꯥꯒꯤ ꯀꯦꯕꯤꯅꯦꯠ ꯀꯣꯂꯤꯛ ꯃꯌꯥꯝ ꯑꯃ ꯌꯥꯎꯔꯤ, MLA ꯃꯌꯥꯝ ꯑꯃ ꯌꯥꯎꯔꯤ, then ꯑꯥꯗꯒꯤ ꯀꯩꯅꯣ ꯑꯣꯏꯅ ꯍꯥꯄꯛꯄ, ꯀꯔꯤ ꯍꯥꯏꯇꯥꯔꯦ, ꯑꯩꯈꯣꯏꯒꯤ ꯁꯤꯒꯤ ꯏꯔꯥꯡꯁꯤꯒ ꯃꯔꯤ ꯂꯩꯅꯅ ꯄꯋꯥꯔ ꯄꯨꯝꯅꯃꯛ ꯄꯤꯔꯒ ꯊꯥꯔꯛꯄ ꯁꯝꯕꯤꯠ ꯄꯇ꯭ꯔ, ꯑꯣꯅꯔꯦꯕꯜ MP ꯃꯁꯥꯃꯛꯁꯨ ꯌꯥꯎꯔꯒ ꯆꯦ ꯄꯤꯁꯜꯂꯦ꯫ ꯆꯦꯁꯤ ꯑꯩꯈꯣꯏꯗ ꯂꯩꯔꯦ꯫ ꯑꯗꯣ ꯒꯚꯔꯅꯔꯅ ꯃꯉꯣꯟꯗ ꯆꯦꯁꯤ ꯄꯤꯁꯜꯂꯕꯅꯤꯅ ꯑꯇꯣꯞꯄ ꯒꯚꯔꯟꯃꯦꯟ ꯑꯃ ꯑꯦꯔꯦꯟꯖ ꯇꯧꯗ꯭ꯔꯤꯕ ꯐꯥꯎꯕ ꯍꯥꯏꯇꯥꯔꯦꯀꯣ, ꯑꯇꯣꯞꯄ ꯆꯤꯐ ꯃꯤꯅꯤꯁꯇꯔ ꯑꯃ ꯍꯥꯞꯇ꯭ꯔꯤ ꯐꯥꯎꯕ, ꯒꯚꯔꯟꯃꯦꯟ ꯑꯃ ꯂꯩꯇ꯭ꯔꯤꯕ ꯐꯥꯎꯕ ꯀꯤꯌꯥꯔ ꯇꯦꯀꯔ ꯑꯣꯏꯅ ꯂꯩꯔꯣꯅ ꯍꯥꯏ꯫ ꯀꯣ, ꯃꯌꯥꯝꯅ ꯍꯥꯏꯅꯔꯝꯕ, ꯑꯩꯈꯣꯏꯒꯤ ꯁꯁꯄꯦꯟꯗꯦꯗ ꯑꯦꯅꯤꯃꯦꯁꯟ ꯇꯧꯅꯤ ꯑꯣꯔ ꯅꯠꯇ꯭ꯔꯒꯅ ꯗꯤꯖꯣꯜꯚ ꯇꯧꯅꯤꯒ ꯍꯥꯏꯔꯝꯕ ꯃꯌꯥꯝꯁꯤꯡꯗꯣ ꯂꯣꯏ ꯇꯥꯏꯑꯣꯟꯅꯕ ꯍꯧꯖꯤꯛ ꯑꯣꯏꯔꯦ꯫ ꯑꯗꯨꯅ ꯑꯩꯈꯣꯏꯒꯤ ꯔꯥꯖꯅꯤꯇꯤ, ꯄꯣꯂꯤꯇꯤꯛꯁꯁꯦ ꯑꯩꯈꯣꯏꯒꯤ ꯃꯤꯀꯨꯞ ꯈꯨꯗꯤꯡ ꯈꯨꯗꯤꯡꯒꯤ ꯃꯊꯪ ꯃꯊꯪ ꯁꯨꯝ ꯍꯣꯡꯉꯤ꯫ ꯍꯣꯡꯕꯁꯤ ꯀꯃꯥꯏꯅ ꯇꯧꯅꯣ ꯍꯥꯏꯔꯀꯥꯟꯗ, ꯍꯧꯖꯤꯛꯁꯤ ꯃꯣꯏ ꯑꯃꯨꯛ ꯃꯌꯥꯝ ꯂꯣꯏ ꯎꯅꯔꯅꯤ꯫ ꯎꯅꯔꯒ ꯀꯅꯥꯅ ꯆꯤꯐ ꯃꯤꯅꯤꯁꯇꯔ ꯑꯣꯏꯗꯣꯏꯅꯣ ꯍꯥꯏꯕ ꯄꯣꯠ ꯑꯃ ꯂꯥꯛꯑꯅꯤ ꯀꯣ꯫ ꯆꯤꯐ ꯃꯤꯅꯤꯁꯇꯔ ꯑꯣꯏꯗꯣꯏꯕ ꯃꯤꯁꯤꯒꯤ ꯃꯈꯥꯗ ꯃꯥ ꯀꯅꯥ ꯀꯅꯥ ꯀꯦꯕꯤꯅꯦꯠ ꯃꯤꯅꯤꯁꯇꯔꯁꯤꯡ ꯑꯣꯏꯗꯣꯏꯅꯣ ꯍꯥꯏꯕ ꯄꯣꯠ ꯑꯃ ꯑꯃꯨꯛ ꯂꯥꯛꯈꯤꯅꯤꯀꯣ꯫ ꯂꯥꯛꯇꯣꯏꯁꯤ ꯆꯤꯐ ꯃꯤꯅꯤꯁꯇꯔ ꯈꯟꯕꯒꯤ ꯋꯥꯁꯤ ꯁꯦꯟꯇꯔꯅ ꯃꯣꯏ ꯃꯅꯨꯡꯗ ꯑꯗꯨꯝ ꯍꯥꯞꯆꯔꯒꯁꯨ ꯃꯌꯦꯛꯀꯤꯗꯤ ꯌꯥꯅꯗꯅ ꯇꯣꯈꯥꯏ ꯇꯣꯈꯥꯏꯅ ꯂꯩꯔꯤꯅꯤꯀꯣ ꯍꯧꯖꯤꯛꯁꯦ꯫ ꯀꯥꯡꯕꯨ ꯑꯃꯅ ꯀꯩꯅꯣꯗ, ꯑꯩꯈꯣꯏꯒꯤ ꯏꯝꯐꯥꯜ ꯋꯦꯁꯇ, ꯑꯗꯨꯒ ꯀꯥꯡꯕꯨ ꯑꯃꯅ ꯏꯝꯐꯥꯜ ꯏꯁꯇ, ꯁꯨꯃꯥꯏꯅ ꯂꯩꯅꯔꯤꯕ ꯃꯌꯥꯝꯁꯦ, ꯃꯣꯏ ꯃꯌꯥꯝꯁꯦ ꯄꯨꯂꯞ ꯄꯥꯔꯇꯤ ꯑꯣꯐꯤꯁꯇ ꯀꯧꯕ ꯌꯥꯔꯦ ꯍꯧꯖꯤꯛꯇꯤ꯫ ꯑꯣꯀꯦ꯫ ꯆꯤꯐ ꯃꯤꯅꯤꯁꯇꯔꯁꯤ ꯂꯩꯇ꯭ꯔꯕꯅꯤꯅ꯫ ꯀꯧꯔꯅꯤ꯫ ꯀꯧꯔꯒ ꯂꯤꯗꯔ ꯀꯅꯥ ꯀꯅꯥ ꯑꯣꯏꯗꯣꯏꯅꯣ, who is the leader ꯍꯥꯏꯁꯦ ꯃꯣꯏ ꯍꯥꯏꯔꯅꯤ꯫ ꯑꯗꯨ MLAꯁꯤꯡꯗꯨꯗ ꯂꯤꯗꯔ ꯀꯅꯥ ꯑꯣꯏꯗꯣꯏꯅꯣꯗꯣ ꯍꯥꯏꯔꯅꯤ꯫ ꯑꯗꯨꯗ ꯃꯁꯤ ꯆꯠꯅꯕꯤꯅꯤꯀꯣ ꯃꯁꯦ꯫ ꯃꯣꯏꯅ ꯍꯥꯏꯔꯅꯤ, ꯂꯤꯗꯔꯗꯤ ꯑꯩ ꯑꯣꯏꯒꯦ, ꯑꯩ ꯑꯣꯏꯒꯦ ꯁꯤ ꯀꯅꯥꯝ ꯍꯥꯏꯔꯣꯏ꯫ ꯃꯥ ꯑꯣꯏꯍꯜꯂꯣꯁꯨ ꯍꯥꯏꯔꯣꯏ꯫ ꯑꯩꯈꯣꯏ ꯄꯨꯝꯅꯃꯛ ꯁꯦꯟꯇꯔꯅ ꯍꯥꯄꯛꯄ, ꯁꯦꯟꯇ꯭ꯔꯦꯜ ꯂꯤꯗꯔꯁꯤꯡꯅ ꯍꯥꯄꯛꯄ ꯃꯤꯗꯣ, ꯃꯗꯨꯗ ꯑꯩꯈꯣꯏꯁꯦ ꯂꯣꯏꯅ ꯌꯥꯔꯦ, ꯆꯤꯐ ꯃꯤꯅꯤꯁꯇꯔ ꯑꯣꯏꯕꯁꯤ ꯌꯥꯔꯦꯅ ꯍꯥꯏꯗꯣꯏꯅꯦꯕꯀꯣ꯫ ꯁꯤ ꯄꯣꯠꯁꯤꯅꯦꯕ꯫ ꯑꯗ ꯍꯧꯖꯤꯛ ꯑꯩꯈꯣꯏꯅ ꯁꯨꯝ ꯎꯕꯗ ꯁꯨꯃꯥꯏꯅ ꯎꯏ, ꯅꯥꯀꯜꯁꯦ ꯃꯌꯥꯝ ꯑꯃ ꯀꯩ ꯎꯒꯦ ꯀꯥꯟꯗ, ꯆꯤꯐ ꯃꯤꯅꯤꯁꯇꯔ ꯑꯣꯏꯕ ꯌꯥꯕ ꯃꯤ ꯀꯅꯥ ꯀꯅꯥꯅꯣ ꯍꯥꯏꯕ ꯄꯣꯠꯁꯤꯃꯀꯣ꯫ ꯑꯣꯏꯕ ꯌꯥꯕꯁꯤꯗ ꯌꯦꯡꯕꯤꯔꯣ, ꯆꯤꯐ ꯃꯤꯅꯤꯁꯇꯔꯒ ꯅꯛꯅꯅ ꯆꯠꯃꯤꯟꯅꯩ ꯍꯥꯏꯔꯤꯕ ꯑꯩꯈꯣꯏꯒꯤ ꯀꯩꯅꯣꯒꯤ, ꯃꯃꯥꯡꯒꯤ ꯃꯇꯝ ꯑꯃꯗꯁꯨ ꯆꯤꯐ ꯃꯤꯅꯤꯁꯇꯔ ꯑꯣꯏꯕꯗ ꯌꯥꯕ ꯃꯤꯗꯣ ꯑꯣꯏꯈꯤꯗꯕ ꯍꯥꯏꯇꯥꯔꯒꯗꯤ, ꯊꯣꯡꯖꯨ ꯑꯦꯁꯦꯝꯕ꯭ꯂꯤ ꯀꯟꯁꯇꯤꯇ꯭ꯋꯦꯟꯁꯤꯒꯤ MLA, ꯀꯩꯅꯣ, ꯍꯧꯖꯤꯛꯅ ꯃꯤꯅꯤꯁꯇꯔ ꯑꯣꯏꯔꯤꯕ ꯍꯥꯏꯇꯥꯔꯦꯀꯣ, ꯑꯣꯏꯔꯤꯕ ꯑꯩꯈꯣꯏꯒꯤ TH Biswajit ꯃꯥ ꯑꯃ ꯌꯥꯎꯒꯅꯤ꯫ ꯄꯥꯅꯕꯗ ꯌꯥꯎꯒꯅꯤ, ꯑꯣꯏꯕ ꯑꯣꯏꯗꯕ꯭ꯔꯥ ꯈꯪꯗꯦꯀꯣ꯫ ꯑꯇꯣꯞꯄ ꯑꯃꯅ ꯒꯣꯕꯤꯟꯗꯥꯁ ꯀꯣꯟꯊꯧꯖꯝ ꯀꯣ, ꯋꯥꯔꯛꯁ ꯃꯤꯅꯤꯁꯇꯔꯁꯦ, ꯃꯥꯁꯨ ꯄꯥꯅꯕꯗ ꯌꯥꯎꯏ, ꯆꯤꯐ ꯃꯤꯅꯤꯁꯇꯔ ꯔꯣꯝꯒꯤꯗ ꯂꯩꯔꯤꯕ ꯀꯥꯡꯕꯨꯁꯤꯒꯤ ꯃꯅꯨꯡꯗ ꯀꯣ꯫ ꯑꯁꯣꯝ ꯅꯥꯀꯟꯗ ꯑꯣꯅꯔꯦꯕꯜ ꯁ꯭ꯄꯤꯀꯔꯁꯤ, ꯃꯥꯒꯤ ꯀꯩꯅꯣꯁꯤ ꯍꯟꯗꯛꯇꯤ ꯑꯩꯈꯣꯏꯒꯤ ꯀꯔꯤ ꯍꯥꯏꯇꯥꯔꯦ, ꯃꯥꯒꯤ ꯐꯤꯔꯥꯜ ꯃꯃꯥꯏ ꯆꯨꯝꯃꯨ ꯍꯥꯏꯕ ꯂꯩ ꯀꯣ꯫ ꯑꯗꯨꯅ ꯃꯥꯁꯨ ꯑꯣꯏꯕ ꯌꯥꯕ, ꯇꯁꯦꯡꯅ ꯃꯥꯁꯤꯅ ꯀꯩꯒꯨꯝꯕ ꯔꯤꯖꯅꯦꯜ ꯄꯥꯔꯇꯤ ꯑꯣꯏꯔꯝ ꯇꯥꯔꯕ, ꯃꯥꯅ ꯆꯤꯐ ꯃꯤꯅꯤꯁꯇꯔ ꯑꯣꯏꯕꯗꯤ ꯌꯦꯠꯄꯤꯅꯤꯡꯉꯥꯏ ꯑꯝꯇ ꯂꯩꯇꯦ ꯀꯣ꯫ ꯌꯦꯠꯄꯤꯅꯤꯡꯉꯥꯏ ꯑꯝꯇ ꯂꯩꯇꯦ꯫ ꯑꯗꯨ ꯃꯥꯅ ꯑꯗꯨꯝ ꯑꯣꯏꯔꯗꯕꯅꯤ ꯁꯤ ꯄꯣꯠꯁꯤꯃ ꯀꯣ꯫ ꯑꯗꯣ ꯁꯦꯟꯇꯔꯒꯤꯗꯤ ꯃꯥꯒꯤ ꯃꯀꯣꯛ ꯃꯔꯨ ꯄꯥꯟꯕꯅꯤꯅ, ꯑꯃ ꯄꯥꯟꯕꯅꯤꯅ ꯃꯉꯣꯟꯗ ꯄꯤꯔꯛꯀꯗ꯭ꯔꯥ ꯄꯤꯔꯛꯑꯣꯏꯗ꯭ꯔꯥ ꯍꯥꯏꯕ ꯄꯣꯠ ꯑꯃ ꯂꯥꯛꯏ꯫ ꯃꯥ ꯑꯃꯁꯨ ꯅꯝꯕꯔ 1ꯗ ꯑꯩꯈꯣꯏꯅ ꯆꯤꯐ ꯃꯤꯅꯤꯁꯇꯔ ꯑꯣꯏꯕ ꯌꯥꯕ ꯃꯤ ꯑꯃ ꯑꯣꯏ ꯀꯣ꯫ ꯑꯗꯨ ꯃꯊꯪꯗ ꯀꯅꯥ ꯂꯥꯛꯀꯦ ꯍꯥꯏ ꯀꯥꯟꯗ ꯉꯁꯥꯏꯒꯤ ꯁꯤꯡꯖꯃꯩꯒꯤ ꯃꯌꯥꯝꯅ ꯍꯥꯏꯅꯕ ꯑꯩꯈꯣꯏꯒꯤ ꯀꯩꯅꯣꯁꯦ, ꯑꯩꯈꯣꯏꯒꯤ ꯔꯨꯔꯦꯜ ꯗꯤꯕꯂꯞꯃꯦꯟ ꯃꯤꯅꯤꯁꯇꯔ ꯀꯣ, ꯈꯦꯝꯆꯥꯟ, ꯃꯥꯁꯨ ꯀꯩꯅꯣꯒꯤ ꯆꯤꯐ ꯃꯤꯅꯤꯁꯇꯔ ꯑꯣꯏꯕ ꯌꯥꯕ ꯃꯤ ꯑꯃ ꯑꯣꯏ꯫ ꯑꯇꯣꯞꯄ ꯑꯃꯅ ꯀꯅꯥꯅꯣ ꯍꯥꯏ ꯀꯥꯟꯗ ꯍꯩꯔꯣꯛ ꯑꯦꯁꯦꯝꯕ꯭ꯂꯤ ꯀꯟꯁꯇꯤꯇ꯭ꯋꯦꯟꯁꯤꯒꯤ ꯃꯇꯝ ꯁꯥꯡꯅ ꯆꯤꯐ ꯃꯤꯅꯤꯁꯇꯔꯒ ꯌꯥꯅꯗꯗꯅ ꯃꯄꯥꯟꯗ ꯑꯌꯥꯝꯕ ꯃꯇꯝꯗ ꯂꯩꯔꯨꯕ TH Radheshyam, ꯃꯣꯏ ꯃꯉꯥꯁꯤꯒꯤ ꯃꯅꯨꯡꯗ ꯆꯤꯐ ꯃꯤꯅꯤꯁꯇꯔ ꯏꯟꯗꯛ ꯇꯧꯔꯛꯀꯗ꯭ꯔꯥ ꯍꯥꯏꯁꯦ ꯃꯌꯥꯝꯅ ꯈꯟꯅꯩ꯫ ꯈꯟꯅꯕꯩ ꯋꯥꯅꯤ꯫ ꯑꯗꯣ ꯁꯦꯟꯇꯔꯗ ꯅꯣꯏ ꯃꯌꯥꯝꯁꯤꯡꯁꯤ ꯑꯩꯈꯣꯏꯒꯤ ꯄꯥꯝꯗꯦꯅ ꯈꯜꯂꯒꯗꯤ ꯀꯃꯥꯏꯅ ꯇꯧꯅꯤ? ꯃꯣꯏꯅ ꯉꯥꯏꯍꯥꯛ ꯂꯩꯇꯅ ꯂꯥꯎꯔꯤꯕ, ꯆꯤꯐ ꯃꯤꯅꯤꯁꯇꯔ ꯁꯤꯟꯗꯣꯛꯀꯗꯕꯅꯦꯅ ꯂꯥꯎꯔꯤꯕ, ꯃꯥꯏ ꯀꯃꯦꯟꯁꯦ ꯃꯌꯥꯝꯅꯗꯤ ꯑꯃꯅ ꯑꯃ ꯄꯥꯏ ꯍꯥꯏꯕꯩ ꯋꯥꯅꯦꯕꯀꯣ꯫ He is the leader. Leader ꯑꯃꯒꯤ ꯔꯣꯜ ꯂꯧꯕ ꯉꯝꯃꯛꯇꯗꯅ ꯃꯥꯁꯦ ꯐꯝ ꯊꯥꯗꯣꯛ ꯍꯥꯏꯔꯛꯏꯅꯦꯁꯦ ꯑꯩꯈꯣꯏ ꯃꯌꯥꯝꯅ ꯌꯦꯡꯐꯝ ꯊꯣꯛꯄ꯭ꯔꯥ ꯍꯥꯏꯅ ꯈꯜꯂꯦ ꯑꯩꯗꯤ ꯀꯣ꯫ ꯑꯣꯀꯦ꯫ ꯑꯗꯣ ꯌꯥꯔꯦ, ꯃꯥ ꯑꯩꯈꯣꯏꯒꯤ ꯃꯇꯥꯡ ꯆꯥꯕ ꯆꯥꯗꯕ ꯑꯃ, ꯃꯥ ꯍꯧꯖꯤꯛꯇꯤ ꯔꯤꯖꯥꯏꯟ ꯇꯧꯔꯦ ꯍꯥꯏꯕ ꯄꯣꯠ ꯑꯃ ꯂꯥꯛꯑꯦ ꯀꯣ꯫ ꯑꯗꯣ ꯁꯤꯗꯤ ꯑꯩꯈꯣꯏꯗꯤ ꯃꯁꯤꯡꯗꯁꯨ ꯑꯩꯗꯤ ꯌꯦꯡꯐꯝ ꯊꯣꯛꯇꯕ꯭ꯔꯥ ꯍꯥꯏꯅ ꯈꯜꯂꯤ꯫ ꯃꯁꯤꯡꯗꯁꯨ ꯃꯁꯤꯗꯤ ꯌꯦꯡꯐꯝ ꯊꯣꯛꯇꯕ꯭ꯔꯥ ꯍꯥꯏꯅ ꯈꯜꯂꯤ꯫ ꯂꯩꯄꯥꯛꯁꯤꯒꯤ ꯂꯣ ꯑꯦꯟ ꯑꯣꯔꯗꯔ ꯑꯣꯏꯔꯛꯏꯕ, ꯃꯥꯅ ꯉꯁꯥꯏꯒꯤ ꯏꯔꯥꯡ ꯅꯝꯊꯅꯕ ꯍꯣꯠꯅꯔꯛꯄꯗ ꯃꯇꯝ ꯁꯥꯡꯕ ꯂꯣ ꯑꯦꯟ ꯑꯣꯔꯗꯔꯒꯤ ꯄ꯭ꯔꯣꯕ꯭ꯂꯦꯝ ꯃꯌꯥꯝꯁꯤ ꯌꯦꯡꯉꯒ ꯃꯥꯗꯤ ꯑꯗꯨꯝ ꯅꯍꯥꯟꯅꯁꯨ ꯃꯁꯥꯅꯁꯨ ꯑꯗꯨꯝ ꯁꯔꯦꯟꯗꯔ ꯇꯧꯖꯔꯕꯅꯤ, ꯑꯩꯅ ꯁꯣꯏꯈꯤꯕ ꯈꯔ ꯂꯩꯔꯦ, ꯉꯥꯛꯄꯤꯌꯨ ꯈꯣꯠꯄꯤꯌꯨꯁꯨ ꯍꯥꯏ ꯂꯩꯔꯕꯅꯤꯅꯕꯀꯣ꯫ ꯍꯧꯖꯤꯛ ꯀꯃꯥꯏꯅ ꯇꯧꯒꯗꯣꯏꯅꯣ? ꯁꯤꯒꯤ ꯈ꯭ꯋꯥꯏꯗꯒꯤ ꯃꯔꯨꯑꯣꯏꯕ ꯀꯩꯅꯣꯁꯦ, ꯑꯩꯈꯣꯏꯅ ꯊꯥꯒꯠꯄ ꯌꯥꯕ ꯄꯣꯠꯇꯤ ꯑꯩꯈꯣꯏ ꯀꯣꯡꯒ꯭ꯔꯦꯁꯀꯤ ꯁꯨꯞꯅꯒꯤ MLA ꯃꯉꯥꯈꯛ ꯀꯥꯔꯤꯁꯦ, ꯃꯉꯥꯈꯛ ꯀꯥꯔꯤꯁꯤ ꯊꯥꯒꯠꯀꯗꯕꯅꯤ ꯀꯣ꯫ ꯃꯉꯥꯈꯛ ꯀꯥꯔꯤꯁꯦ ꯑꯩꯈꯣꯏꯅ ꯌꯥꯝꯅ ꯆꯥꯎꯅ ꯃꯣꯏꯁꯤ ꯊꯥꯒꯠꯀꯗꯕꯅꯤ꯫ ꯀꯩꯅꯣ ꯍꯥꯏꯀꯥꯟꯗ ꯆꯤꯐ ꯃꯤꯅꯤꯁꯇꯔ ꯕꯤꯔꯦꯟ ꯁꯤꯟꯕꯒꯤ ꯃꯥꯒꯤ ꯕ꯭ꯔꯍ꯭ꯃꯁꯇ꯭ꯔ ꯀꯥꯞꯄꯤꯁꯦ ꯃꯉꯥꯁꯤꯅ ꯀꯥꯞꯄ꯭ꯔꯦꯕ꯫ ꯃꯉꯥꯁꯤ ꯂꯩꯔꯝꯗ꯭ꯔꯕ, ꯂꯩꯔꯝꯗ ꯇꯥꯔꯒꯗꯤ ꯀꯔꯝꯍꯥꯏꯅ, ꯀꯃꯥꯏꯅ ꯇꯧꯒꯦ? ꯅꯍꯥꯟꯋꯥꯏ ꯇꯥꯔꯝꯗꯦꯗꯅ꯫ ꯁꯤꯜꯂꯨ ꯁꯤꯜꯂꯨ ꯍꯥꯏꯕꯁꯤ ꯗꯦꯜꯂꯤꯗ ꯀꯌꯥ ꯆꯠꯂ ꯍꯥꯏ ꯇꯥꯗꯦ꯫ ꯑꯗꯒꯤꯗꯤ then ꯃꯌꯥꯝ ꯆꯠꯂꯒ ꯍꯥꯏ ꯇꯥꯗꯦ꯫ ꯁꯣꯏ ꯃꯌꯥꯝ ꯇꯧꯔꯒ ꯄꯤꯁꯜꯂꯤ ꯇꯥꯗꯦ꯫ ꯅꯠꯇ꯭ꯔꯥ? ꯀꯔꯤꯝ ꯇꯥꯗꯦ ꯅꯠꯇ꯭ꯔꯣ? ꯇꯥꯔꯤꯁꯦ ꯀꯔꯝꯍꯥꯏꯅ ꯇꯥꯔꯤꯅꯣ ꯍꯥꯏ ꯀꯥꯟꯗ ꯍꯌꯦꯡ ꯑꯦꯁꯦꯝꯕ꯭ꯂꯤ ꯐꯝꯒꯅꯤ ꯅꯠꯇ꯭ꯔꯥ? ꯑꯦꯁꯦꯝꯕ꯭ꯂꯤ ꯐꯝꯒꯅꯤ, ꯍꯌꯦꯡꯁꯤ ꯅꯣ ꯀꯟꯐꯤꯗꯦꯟꯁ ꯃꯣꯁꯟ ꯄꯨꯈꯠꯀꯅꯤ ꯅꯠꯇ꯭ꯔꯥ? ꯌꯦꯁ꯫ ꯄꯨꯈꯠꯅꯕ ꯔꯦꯗꯤ ꯇꯧꯔꯦ ꯍꯥꯏꯀꯣ꯫ ꯑꯗꯨ ꯀꯅꯥꯅ ꯄꯨꯈꯠꯇꯣꯏꯅꯣ ꯍꯥꯏ ꯀꯥꯟꯗ ꯀꯣꯡꯒ꯭ꯔꯦꯁꯅ ꯄꯨꯈꯠꯇꯣꯏꯅꯤ꯫ ꯀꯣꯡꯒ꯭ꯔꯦꯁ ꯌꯥꯎꯗꯕ ꯑꯝꯇ ꯉꯝꯗꯦꯀꯣ꯫ ꯌꯦꯁ, ꯌꯦꯁ꯫ ꯑꯗꯨꯅ ꯁꯤꯗꯩꯗ ꯇꯣꯡꯖꯕ ꯇꯣꯡꯖꯗꯕ ꯅꯠꯇꯅ ꯒꯚꯔꯟꯃꯦꯟ ꯑꯃ ꯃꯁꯤꯗ ꯏꯁꯇꯦꯕꯤꯂꯥꯏꯁ ꯇꯧꯗꯅ ꯑꯩꯈꯣꯏꯒꯤ ꯀꯤꯌꯥꯔꯇꯦꯀꯔ ꯑꯣꯏꯅ ꯊꯝꯃꯛꯏꯁꯤꯗ ꯀꯣꯡꯒ꯭ꯔꯦꯁ ꯃꯉꯥꯒꯤ ꯃꯥꯒꯤ ꯊꯧꯗꯥꯡꯁꯤ ꯑꯍꯥꯟꯕꯗ ꯌꯥꯝ ꯆꯥꯎꯅ ꯌꯥꯎꯏ ꯀꯣ, ꯃꯥ ꯌꯥꯝ ꯂꯧꯏ꯫ ꯑꯗꯣ ꯑꯅꯤꯁꯨꯕꯗ ꯑꯩꯈꯣꯏꯒꯤ ꯀꯩ ꯍꯥꯏꯇꯥꯔꯦ, NPP ꯑꯩꯈꯣꯏꯒꯤ ꯇꯥꯃꯣ ꯖꯣꯏꯀꯨꯃꯥꯔ, ꯃꯥꯒꯤ ꯀꯩꯅꯣꯁꯤ ꯌꯥꯝ, ꯃꯥꯒꯤ ꯔꯦꯁꯄꯣꯟꯁꯤꯕꯤꯂꯤꯇꯤꯁꯤ ꯌꯥꯝ ꯆꯥꯎꯈ꯭ꯔꯦ꯫ ꯍꯥꯏꯕꯗꯤ ꯕꯤꯔꯦꯟ ꯅꯠꯇꯕ ꯒꯚꯔꯟꯃꯦꯟ ꯑꯃ BJPꯅ ꯁꯦꯝꯃꯛꯄꯗ ꯍꯧꯔꯛꯀꯅꯤ꯫ ꯑꯗꯣ ꯃꯥꯒꯤꯗꯤ ꯑꯩꯈꯣꯏ ꯑꯣꯄꯣꯖꯤꯁꯟꯗ ꯐꯝꯃꯅꯤꯅ ꯃꯣꯏꯅ ꯗꯤꯁꯥꯏꯠ ꯇꯧꯔꯤꯕ ꯄꯥꯔꯇꯤꯒꯤ ꯗꯤꯁꯤꯖꯟꯁꯦ ꯑꯥꯗ ꯁꯦꯟꯇꯔꯗ ꯃꯗꯨ ꯈꯥꯡꯕ ꯉꯝꯗꯦꯕꯀꯣ꯫ ꯑꯗꯨꯅꯦꯕ ꯌꯥꯝ ꯃꯔꯨ ꯑꯣꯏꯔꯤꯗꯤ꯫ ꯑꯅꯤꯁꯤꯅꯦꯕꯀꯣ꯫ ꯑꯅꯤꯁꯤꯅ ꯄꯨꯜꯂꯀꯥꯟꯗꯅꯤ ꯑꯩꯈꯣꯏ ꯁꯣꯝ ꯅꯥꯀꯟꯗ 11, 12 ꯇꯥꯔꯛꯑꯀꯥꯟꯗ, ꯑꯩꯈꯣꯏꯒꯤ ꯍꯌꯦꯡ ꯇꯧꯔꯅꯤ ꯍꯥꯏ ꯀꯥꯟꯗ ꯃꯌꯥꯝꯁꯤꯅ ꯃꯇꯦꯡ ꯄꯥꯡꯕꯅꯦꯕ꯫ ꯑꯍꯥꯟꯕꯒꯤ ꯕ꯭ꯔꯍꯃꯁꯇ ꯀꯥꯞꯄꯤꯗꯨꯗꯤ ꯀꯣꯡꯒ꯭ꯔꯦꯁꯅ ꯀꯥꯞꯄ ꯕ꯭ꯔꯍꯃꯁꯇꯅꯦ꯫ ꯆꯤꯐ ꯃꯤꯅꯤꯁꯇꯔ ꯅꯣꯡꯊꯣꯝꯕꯝ ꯕꯤꯔꯦꯟꯁꯦ ꯍꯧꯖꯤꯛ ꯃꯥꯏꯅꯣꯔꯤꯇꯤ ꯒꯚꯔꯟꯃꯦꯟꯅꯤ ꯍꯥꯏ ꯌꯥꯗꯦ꯫ ꯌꯦꯁ꯫ ꯃꯥ ꯀꯤꯌꯔ ꯇꯦꯀꯔꯅꯤ, ꯃꯥꯏ ꯄꯥꯔꯇꯤꯒꯤ ꯏꯟꯇꯔꯅꯦꯜ ꯑꯦꯔꯦꯟꯖꯃꯦꯟꯒꯤ ꯑꯣꯏꯕꯅꯤꯅ ꯃꯥꯁꯤ ꯃꯦꯖꯣꯔꯤꯇꯤ ꯂꯩꯌꯦꯅ ꯂꯧꯅꯤ꯫ ꯃꯦꯖꯣꯔꯤꯇꯤ ꯂꯩꯇ꯭ꯔꯦ ꯍꯥꯏꯗꯨꯗꯤ ꯀꯥꯏꯗ ꯍꯥꯎꯁꯅ ꯄ꯭ꯔꯨꯞ ꯇꯧꯒꯗꯕ ꯅꯠꯇ꯭ꯔꯣ? ꯌꯦꯁ꯫ ꯍꯥꯎꯁꯇ ꯄ꯭ꯔꯨꯞ ꯇꯧꯗ꯭ꯔꯤꯕꯅꯤꯅ ꯃꯥ ꯍꯌꯦꯡ ꯆꯤꯐ ꯃꯤꯅꯤꯁꯇꯔ ꯑꯣꯏꯅ ꯐꯝꯃꯒ ꯒꯚꯔꯅꯔ ꯑꯦꯗ꯭ꯔꯦꯁꯁꯤ ꯄꯤꯍꯜꯂꯒ ꯃꯊꯪꯒꯤ ꯅꯨꯃꯤꯠꯇꯣ ꯅꯨꯃꯤꯠ 15ꯅꯤ ꯌꯩꯊꯣꯛꯄꯁꯨ ꯑꯗꯨꯝ ꯌꯥꯏ꯫ ꯑꯗꯣ ꯑꯦꯅꯤꯋꯦ, ꯇꯧꯅꯤꯡꯕ ꯇꯧꯕ ꯃꯌꯥꯝ ꯑꯃ ꯌꯥꯏꯑꯕꯀꯣ꯫ ꯑꯗꯣ ꯍꯧꯖꯤꯛ ꯑꯩꯈꯣꯏꯗ, ꯍꯧꯖꯤꯛꯇꯤ ꯂꯥꯟ ꯑꯃ ꯂꯣꯏꯔꯦ ꯀꯣ, ꯃꯌꯥꯝꯒꯤ ꯍꯥꯏꯅꯔꯝꯕ ꯄꯥꯝꯅꯗꯕ ꯃꯌꯥꯝ ꯑꯃ ꯀꯩꯅꯣ ꯇꯧꯔꯦ꯫ ꯍꯧꯖꯤꯛꯅ ꯑꯃ ꯂꯥꯛꯑꯦ꯫ ꯂꯥꯛꯀꯥꯟꯗ, ꯀꯨꯀꯤꯁꯤꯡꯁꯤꯅ ꯃꯣꯏꯅ ꯀꯔꯤ ꯑꯃꯨꯛ ꯍꯥꯏꯗꯣꯔꯤꯒꯦ ꯍꯥꯏꯕ ꯄꯣꯠ ꯑꯃ ꯀꯣ꯫ ꯑꯗꯨꯒ ꯁꯦꯟꯇꯔꯅ ꯀꯨꯀꯤꯁꯤꯡꯗ ꯌꯦꯡꯂꯤꯕ ꯃꯤꯠꯌꯦꯡ ꯑꯁꯤꯅ ꯀꯔꯤꯅꯣ, ꯃꯩꯇꯩꯗ ꯌꯦꯡꯕ ꯃꯤꯠꯌꯦꯡꯅ ꯀꯔꯤꯅꯣ, ꯃꯁꯤꯒꯤ ꯗꯤꯚꯥꯏꯠ ꯑꯦꯟ ꯔꯨꯜ ꯁꯥꯟꯅꯕꯒꯤ ꯃꯑꯣꯡꯁꯦ ꯃꯁꯤ ꯍꯦꯛ ꯂꯧꯊꯣꯛꯇ꯭ꯔꯤꯉꯩꯗꯤꯕꯀꯣ, ꯑꯃ ꯂꯥꯛꯀꯗꯧꯔꯤꯕ ꯅꯨꯄꯥ, ꯑꯃ ꯂꯥꯛꯀꯗꯧꯔꯤꯕ ꯆꯤꯐ ꯃꯤꯅꯤꯁꯇꯔ ꯂꯥꯛꯀꯗꯧꯔꯤꯕ ꯅꯨꯄꯥꯗꯣ ꯑꯗꯨꯁꯨ ꯀꯣꯛ ꯑꯗꯨꯝ ꯁꯥꯅꯦꯕꯀꯣ, ꯄꯨꯡꯉꯥꯎ ꯉꯥꯎꯅꯤ, ꯀꯔꯤꯝ ꯇꯧꯐꯝ ꯈꯪꯉꯣꯏꯕꯀꯣ꯫ ꯑꯗꯨꯅ ꯑꯣꯅꯔꯦꯕꯜ ꯆꯤꯐ ꯃꯤꯅꯤꯁꯇꯔ ꯅꯣꯡꯊꯣꯝꯕꯝ ꯕꯤꯔꯦꯟ ꯍꯧꯖꯤꯛ ꯑꯣꯏꯔꯤꯁꯦ ꯃꯥꯅ ꯉꯥꯎꯔꯤ ꯁꯨꯃꯥꯏꯅ ꯑꯃꯗꯁꯨ ꯉꯥꯎꯔ ꯆꯠꯈꯤꯗꯣꯏꯅꯦꯕꯀꯣ꯫ ꯑꯗꯨꯅ ꯌꯥꯔꯒꯗꯤ ꯀꯣ, ꯆꯤꯐ ꯃꯤꯅꯤꯁꯇꯔ ꯑꯣꯏꯔꯤꯕ ꯃꯌꯥꯝꯁꯦ ꯑꯥꯗ ꯃꯃꯤꯠ ꯂꯥꯎꯕ ꯃꯌꯥꯝꯅ ꯃꯣꯏꯅ ꯍꯥꯏꯕ ꯋꯥꯗꯣ ꯑꯗꯨꯗ ꯁꯨꯝ ꯃꯣꯏꯅ ꯂꯥꯏꯅ ꯍꯥꯏꯕꯅꯦꯅ ꯂꯧꯔꯕ, ꯑꯗꯨ ꯑꯣꯏꯔꯒꯗꯤ, ꯑꯩꯈꯣꯏ ꯂꯩꯕꯥꯛ ꯉꯥꯛꯄ ꯉꯝꯃꯣꯏ ꯀꯣ꯫ Okay, okay. ꯑꯩꯈꯣꯏꯒꯤ ꯀꯟꯇꯦꯛꯁꯇ ꯌꯦꯡꯉꯒ ꯑꯩ ꯀꯩꯗꯧꯔ ꯐꯒꯗꯒꯦ, ꯑꯗꯨꯒ ꯉꯁꯥꯏꯒꯤ ꯑꯥꯏꯗꯤꯌꯥ ꯑꯣꯐ ꯃꯅꯤꯄꯨꯔꯁꯦ, ꯑꯥꯏꯗꯤꯌꯥ ꯑꯣꯐ ꯃꯅꯤꯄꯨꯔꯁꯤꯗ ꯌꯨꯝꯐꯝ ꯑꯣꯏꯔꯒ ꯂꯩꯕꯥꯛ ꯉꯥꯛꯄ ꯇꯝꯗ꯭ꯔꯒꯗꯤ ꯃꯅꯤꯄꯨꯔꯗ ꯏꯪ ꯇꯞꯄ ꯄꯨꯔꯛꯄ ꯌꯥꯔꯣꯏꯕꯀꯣ꯫ ꯑꯩꯈꯣꯏ ꯏꯃꯥꯡꯗ ꯑꯔꯨꯕ ꯂꯥꯟ ꯑꯃ ꯃꯥꯌꯣꯛꯅꯔꯤ ꯍꯧꯖꯤꯛ꯫ ꯂꯥꯟꯁꯤ ꯀꯩꯅꯣ ꯍꯥꯏꯀꯥꯟꯗ ꯑꯩꯈꯣꯏꯁꯤ ꯅꯨꯡꯁꯤꯅꯅ ꯀꯃꯥꯏꯅ ꯇꯧꯅ ꯂꯩꯃꯤꯟꯅꯕ ꯌꯥꯅꯤ, ꯀꯃꯥꯏꯅ ꯍꯟꯖꯤꯟꯅꯕ ꯌꯥꯅꯤ ꯍꯥꯏꯕ ꯄꯣꯠꯁꯦ ꯂꯩꯅꯦꯕꯀꯣ꯫ ꯑꯗꯨꯒꯤ ꯄꯣꯠꯁꯦ ꯃꯥꯅ ꯁꯥꯒꯠꯀꯗꯣꯏꯅꯦꯕ꯫ ꯑꯗꯨꯅꯗꯤ ꯃꯥꯁꯦ ꯂꯤꯗꯔꯅꯦꯕꯀꯣ꯫ ꯂꯤꯗꯔꯁꯤ ꯃꯥꯅꯤ꯫ ꯑꯗꯣ ꯂꯤꯗꯔ ꯑꯣꯏꯔꯤꯕ ꯃꯤꯗꯨꯅ ꯃꯗꯨ ꯁꯥꯒꯠꯄ ꯉꯝꯗ꯭ꯔꯒꯗꯤ, ꯂꯩꯕꯥꯛ ꯃꯥꯡꯉꯦꯕꯀꯣ꯫ ꯂꯩꯕꯥꯛ ꯃꯥꯡꯉꯛꯏꯁꯤꯅꯦꯕ꯫ ꯑꯗꯨꯅ ꯑꯅꯧꯕ ꯂꯥꯛꯀꯗꯧꯔꯤꯗꯨꯅ ꯂꯤꯗꯔꯒꯤ ꯔꯣꯜ ꯂꯧꯒꯅꯤ꯫ ꯃꯥꯅ ꯀꯥꯡꯄꯣꯛꯄꯤꯐꯥꯎ ꯆꯠꯄ ꯉꯝꯒꯅꯦꯅ ꯈꯜꯂꯤ꯫ ꯑꯩꯅ ꯀꯅꯥꯅꯣ ꯑꯣꯏꯅꯤꯡꯕ ꯑꯣꯏꯖꯁꯅꯨ꯫ ꯀꯥꯡꯄꯣꯛꯄꯤꯐꯥꯎ ꯆꯠꯄ ꯉꯝꯒꯅꯦꯅ ꯈꯜꯂꯤ꯫ ꯆꯨꯔꯆꯥꯟꯄꯨꯔ ꯆꯠꯄ ꯉꯝꯒꯅꯦꯅ ꯈꯜꯂꯤ꯫ ꯑꯗꯨ ꯉꯝꯕ ꯃꯇꯝꯗꯣ, ꯑꯗꯨꯗ ꯃꯥꯁꯦ, ꯑꯣ, ꯅꯥꯀꯜ ꯑꯅꯤꯒꯤ ꯂꯥꯟꯁꯤ ꯈꯔ ꯈꯔꯗꯤ ꯏꯪꯊꯅꯔꯦ ꯀꯥꯏꯁꯦ ꯑꯩꯈꯣꯏ ꯍꯥꯏꯅꯔꯛꯀꯗꯣꯏꯅꯦꯕꯀꯣ꯫ ꯑꯗꯨ ꯌꯥꯅꯅꯕ ꯁꯧꯒꯠꯍꯟꯅꯤꯡꯉꯦꯅ ꯑꯩ ꯁꯨꯃꯥꯏꯅ ꯊꯝꯖꯒꯦ꯫